2024ꯒꯤ ꯂꯣꯛ ꯁꯚꯥꯒꯤ ꯏꯂꯦꯛꯁꯟꯒꯤꯗꯃꯛꯇ ꯑꯩꯈꯣꯏ Returning Officer Outer Manipur Parliamentary Constituencyꯒꯤ ꯉꯁꯤꯃꯛ ꯑꯩꯈꯣꯏ ꯅꯣꯇꯤꯁ ꯑꯣꯐ ꯏꯂꯦꯛꯁꯟ ꯉꯁꯤꯗꯒꯤ ꯊꯣꯛꯆꯈ꯭ꯔꯦ꯫ ꯍꯥꯏꯔꯤꯕ ꯏꯂꯦꯛꯁꯟ ꯑꯁꯤꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯑꯣꯏꯅ ꯑꯩꯈꯣꯏꯒꯤ ꯅꯣꯃꯤꯅꯦꯁꯟ ꯄꯦꯄꯔꯁꯤꯡ ꯑꯁꯤ ꯂꯥꯛꯂꯤꯕ ꯃꯥꯔꯆꯀꯤ ꯇꯥꯡ 27 ꯐꯥꯎꯕꯒꯤ ꯃꯅꯨꯡꯗ, ꯅꯨꯡꯇꯤꯒꯤ ꯑꯌꯨꯛ ꯄꯨꯡ 11ꯗꯒꯤ ꯄꯨꯡ 3 ꯐꯥꯎꯕꯒꯤ ꯃꯅꯨꯡꯗ, ꯑꯩꯈꯣꯏꯒꯤ ꯄꯕ꯭ꯂꯤꯛ ꯍꯣꯂꯤꯗꯦ ꯑꯣꯏꯗꯕ ꯅꯨꯃꯤꯠꯁꯤꯡꯗ ꯑꯩ ꯏꯁꯥꯃꯛ ꯔꯤꯇꯔꯅꯤꯡ ꯑꯣꯐꯤꯁꯥꯔ, ꯗꯤꯄꯨꯇꯤ ꯀꯃꯤꯁꯅꯔ ꯊꯧꯕꯥꯜꯒꯤ ꯑꯣꯐꯤꯁ ꯅꯠꯇ꯭ꯔꯒꯅ ꯇꯣꯉꯥꯟ ꯇꯣꯉꯥꯟꯕ ꯃꯐꯝ ꯃꯉꯥꯗ, ꯍꯥꯏꯕꯗꯤ Assistant Returning Officer oblique ADC Ukhrul, Assistant Returning Officer oblique ADC Senapati, ADC Kangpokpi, ADC Tamenglong ꯑꯃꯁꯨꯡ ADC ꯆꯨꯔꯥꯆꯥꯟꯄꯨꯔꯒꯤ ꯑꯣꯐꯤꯁꯇ ꯍꯥꯏꯔꯤꯕ ꯂꯣꯛ ꯁꯚꯥꯒꯤ ꯑꯩꯈꯣꯏꯒꯤ ꯇꯨ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯁꯤꯗ ꯚꯣꯠ ꯂꯦꯞꯄꯤꯅꯤꯡꯕ ꯏꯆꯤꯟ ꯏꯅꯥꯎꯁꯤꯡꯅ ꯅꯣꯃꯤꯅꯦꯁꯟ ꯄꯦꯄꯔ ꯄꯤꯁꯤꯟꯕꯤꯕ ꯌꯥꯒꯅꯤ꯫ ꯄꯤꯁꯤꯟꯕꯤꯔꯤꯕ ꯅꯣꯃꯤꯅꯦꯁꯟ ꯄꯦꯄꯔꯁꯤꯡ ꯑꯁꯤ ꯑꯩꯈꯣꯏꯅ ꯇꯥꯡ 28 ꯃꯥꯔꯆꯀꯤ ꯃꯁꯤꯗ ꯑꯩꯈꯣꯏ ꯁ꯭ꯀ꯭ꯔꯨꯇꯤꯅꯤ ꯂꯧꯈꯠꯆꯒꯅꯤ꯫ ꯑꯗꯨꯒ ꯂꯣꯏꯅ ꯂꯣꯏꯅꯅ ꯅꯣꯃꯤꯅꯦꯁꯟ ꯐꯣꯔꯝ ꯄꯤꯁꯤꯟꯈ꯭ꯔꯒ ꯑꯩꯈꯣꯏꯒꯤ ꯀꯦꯟꯗꯤꯗꯦꯠ ꯑꯣꯏꯖꯔꯔꯣꯏ ꯍꯥꯏꯅ ꯋꯤꯗ꯭ꯔꯣ ꯇꯧꯒꯦ ꯍꯥꯏꯅ ꯅꯤꯡꯕꯤꯔꯒꯗꯤ, ꯃꯥꯔꯆꯀꯤ ꯇꯥꯡ 30, 2024ꯒꯤ ꯄꯨꯡ 3 ꯐꯥꯎꯒꯤ ꯃꯃꯥꯡꯗ ꯃꯥ ꯋꯤꯗ꯭ꯔꯣꯜꯒꯤ ꯐꯣꯔꯝ ꯄꯤꯁꯤꯟꯕꯤꯒꯗꯧꯕꯅꯤ꯫ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯚꯣꯠꯁꯤ ꯀꯟꯇꯦꯁ ꯇꯧꯅꯕ ꯇꯥꯔꯒꯗꯤ, ꯑꯩꯈꯣꯏ ꯂꯥꯛꯂꯤꯕ ꯑꯦꯄ꯭ꯔꯤꯜꯒꯤ ꯇꯥꯡ 19ꯁꯤꯗ ꯑꯦꯁꯦꯝꯕ꯭ꯂꯤ ꯀꯣꯟꯁꯇꯤꯇ꯭ꯋꯦꯟꯁꯤ ꯁꯦꯒꯃꯦꯟ 15ꯗ ꯑꯩꯈꯣꯏꯒꯤꯗꯃꯛꯇ ꯇꯥꯡ 19ꯗ ꯚꯣꯠ ꯊꯥꯗꯒꯅꯤ꯫ ꯚꯣꯠ ꯊꯥꯗꯕꯒꯤ ꯃꯇꯝꯅ ꯑꯌꯨꯛꯀꯤ ꯄꯨꯡ 7ꯇꯒꯤ ꯅꯨꯡꯊꯤꯟ ꯄꯨꯡ 4 ꯐꯥꯎꯕ꯫ ꯑꯗꯨꯒ ꯂꯦꯝꯍꯧꯔꯤꯕ ꯑꯦꯁꯦꯝꯕ꯭ꯂꯤ ꯁꯦꯒꯃꯦꯟ 13 ꯑꯃꯅ ꯑꯦꯄ꯭ꯔꯤꯜꯒꯤ ꯇꯥꯡ 26, 2024 ꯑꯁꯤꯗ ꯑꯩꯈꯣꯏ ꯚꯣꯠ ꯊꯥꯗꯕꯒꯤ ꯉꯁꯥꯏꯒꯤ ꯆꯞ ꯃꯥꯟꯅꯕ ꯇꯥꯏꯃꯤꯡ, ꯑꯌꯨꯛ ꯄꯨꯡ 7ꯇꯒꯤ ꯅꯨꯡꯊꯤꯟꯒꯤ ꯄꯨꯡ 4 ꯐꯥꯎꯕꯒꯤ ꯃꯅꯨꯡꯗ ꯚꯣꯠ ꯊꯥꯗꯒꯅꯤ꯫ ꯃꯁꯤꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤ ꯑꯁꯤꯗ ꯂꯩꯔꯤꯕ ꯑꯦꯁꯦꯝꯕ꯭ꯂꯤ ꯁꯦꯒꯃꯦꯟ 28 ꯑꯁꯤꯗ ꯚꯣꯠ ꯊꯥꯗꯒꯗꯧꯔꯤꯕꯁꯤ ꯄꯨꯂꯞꯅ ꯇꯣꯇꯦꯜ ꯏꯂꯦꯛꯇꯔ 10,36,737ꯅꯤ꯫ ꯃꯁꯤꯒꯤ ꯃꯅꯨꯡꯗ ꯌꯥꯝꯅ ꯑꯍꯟ ꯑꯣꯏꯔꯕ ꯆꯍꯤ 85 ꯍꯦꯜꯂꯕ ꯃꯤꯑꯣꯏ 15,432 ꯌꯥꯎꯔꯤ꯫ ꯆꯍꯤ 100ꯒꯤ ꯃꯊꯛꯇ ꯂꯩꯕ ꯃꯤ 767 ꯂꯩ꯫ ꯑꯗꯨꯒ ꯄꯔꯁꯟ ꯋꯤꯠ ꯗꯤꯁꯦꯕꯤꯂꯤꯇꯤꯅꯦꯅ ꯑꯥꯏꯗꯦꯟꯇꯤꯐꯥꯏ ꯇꯧꯖꯔꯕ ꯃꯤꯑꯣꯏ 5,917ꯅ ꯚꯣꯠ ꯊꯥꯗꯒꯅꯤ꯫ ꯑꯗꯨꯒ ꯂꯣꯏꯅ ꯂꯣꯏꯅꯅ ꯑꯩꯈꯣꯏꯁꯦ ꯍꯧꯖꯤꯛ ꯑꯍꯟ ꯑꯣꯏꯔꯕ ꯆꯍꯤ 85ꯒꯤ ꯃꯊꯛꯇ ꯂꯩꯕ ꯃꯤꯑꯣꯏꯁꯤꯡ ꯑꯃꯁꯨꯡ ꯄꯔꯁꯟ ꯋꯤꯠ ꯗꯤꯁꯦꯕꯤꯂꯤꯇꯤꯗ ꯑꯩꯈꯣꯏꯒꯤ ꯕꯦꯟꯆꯃꯥꯔꯛ ꯗꯤꯁꯦꯕꯤꯂꯤꯇꯤ ꯃꯥꯔꯛ ꯌꯧꯔꯕ ꯑꯩꯈꯣꯏꯅ ꯑꯦꯕꯁꯦꯟꯇꯤ ꯚꯣꯇꯔ ꯑꯣꯏꯅ ꯈꯪꯅꯕꯁꯤ ꯃꯍꯥꯛ ꯉꯁꯤꯗꯒꯤ ꯑꯩꯈꯣꯏ ꯍꯧꯔꯒ ꯇꯥꯡ 25 ꯐꯥꯎꯒꯤ ꯃꯅꯨꯡꯗ ꯃꯍꯥꯛꯁꯦ ꯄꯣꯁꯇꯦꯜ ꯕꯦꯂꯣꯠ ꯑꯣꯏꯅ ꯐꯣꯝ ꯚꯣꯠ ꯊꯥꯗꯒꯗ꯭ꯔꯥ ꯅꯠꯇ꯭ꯔꯒ ꯄꯣꯂꯤꯡ ꯁ꯭ꯇꯦꯁꯟꯗ ꯂꯥꯛꯀꯗ꯭ꯔꯥ ꯍꯥꯏꯕꯒꯤ ꯈꯪꯅꯅꯕ ꯑꯩꯈꯣꯏ ꯐꯣꯝ 12D ꯌꯦꯟꯊꯣꯛꯄ ꯍꯧꯖꯔꯦ꯫ ꯑꯗꯨꯒ ꯚꯣꯠ ꯑꯁꯤꯕꯨ ꯌꯦꯡꯁꯤꯟꯅꯕꯒꯤꯗꯃꯛꯇ ꯃꯥꯒꯤ ꯏꯂꯦꯛꯁꯟ ꯀꯃꯤꯁꯟ ꯑꯣꯐ ꯏꯟꯗꯤꯌꯥꯗꯒꯤ ꯊꯥꯕꯤꯔꯛꯄ ꯑꯩꯈꯣꯏꯒꯤ ꯀꯩꯅꯣꯁꯤꯡ, ꯑꯦꯛꯁꯄꯦꯟꯗꯤꯆꯔ ꯑꯣꯕꯖꯔꯚꯔꯁꯤꯡ, ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯑꯣꯏꯅ ꯉꯁꯤ ꯑꯦꯛꯁꯄꯦꯟꯗꯤꯆꯔ ꯑꯣꯕꯖꯔꯚꯔ ꯑꯅꯤꯃꯛ ꯊꯨꯡꯕꯤꯔꯔꯦ꯫ ꯑꯗꯨꯒ ꯃꯈꯣꯏꯒ ꯂꯣꯏꯅꯅ ꯑꯩꯈꯣꯏ ꯋꯥ ꯇꯥꯟꯅꯔꯒ ꯑꯩꯈꯣꯏ ꯑꯦꯛꯁꯄꯦꯟꯗꯤꯆꯔ ꯃꯣꯅꯤꯇꯔꯤꯡ ꯌꯥꯝ ꯐꯖꯅ ꯇꯧꯅꯕ ꯑꯩꯈꯣꯏ ꯈꯟꯅꯕ ꯍꯧꯈ꯭ꯔꯦ꯫ ꯑꯗꯨꯅ ꯑꯔꯣꯏꯕꯗ ꯍꯥꯏꯖꯅꯤꯡꯕꯁꯤ, ꯉꯁꯤ ꯑꯩ ꯃꯊꯛꯇ ꯄꯟꯖꯈ꯭ꯔꯤꯕ ꯑꯣꯐꯤꯁꯁꯤꯡꯁꯤꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗ ꯚꯣꯠ ꯂꯦꯞꯄꯤꯅꯤꯡꯕ ꯀꯦꯟꯗꯤꯗꯦꯠꯁꯤꯡ ꯂꯩꯔꯒꯗꯤ ꯃꯇꯝ ꯆꯥꯅ ꯂꯥꯛꯑꯒ ꯅꯣꯃꯤꯅꯦꯁꯟ ꯐꯥꯏꯜ ꯇꯧꯕꯤꯌꯨ ꯍꯥꯏꯗꯨꯅ ꯑꯄꯤꯜ ꯇꯧꯖꯔꯤ꯫